ꯑꯩꯈꯣꯏꯒꯤ ZUFꯀꯤ ꯀꯦꯗꯔꯁꯤꯡꯅ ꯑꯃꯨꯛꯀꯁꯨ ꯑꯩꯈꯣꯏꯒꯤ ꯀꯥꯡꯄꯣꯛꯄꯤ ꯗꯤꯁꯇ꯭ꯔꯤꯛꯀꯤ ꯄꯣꯄꯤ ꯊꯥꯕ ꯃꯐꯝꯁꯤꯡꯒꯤ ꯂꯧꯁꯤꯡꯁꯤꯡ ꯃꯩ ꯊꯥꯕ, ꯑꯗꯨꯒ ꯃꯗꯨꯗ ꯆꯪꯕ ꯄꯣꯠꯂꯝꯁꯤꯡ ꯃꯩ ꯊꯥꯗꯨꯅ ꯃꯥꯡꯍꯟꯕꯒꯤ ꯊꯧꯗꯣꯛ ꯑꯁꯤ ꯑꯩꯈꯣꯏ ꯇꯥꯡ 1ꯗꯒꯤ ꯂꯦꯞꯇꯅ ꯆꯠꯊꯔꯛꯄꯗ ꯍꯧꯖꯤꯛ ꯑꯅꯤꯔꯛ ꯁꯨꯕ ꯑꯣꯏꯅ ꯑꯃꯨꯛꯀꯁꯨ ꯇꯧꯔꯦ ꯍꯥꯏꯕ ꯄꯥꯎ ꯑꯃꯁꯨ ꯌꯥꯎꯔꯤ ꯍꯥꯏꯕ ꯇꯥꯔꯦ꯫ ꯑꯩꯈꯣꯏꯒꯤ ꯃꯅꯤꯄꯨꯔꯒꯤ ꯆꯤꯡꯒꯤ ꯃꯐꯝꯁꯤꯡꯗ ꯄꯣꯄꯤ ꯄꯥꯛꯇꯛꯅꯅ ꯊꯥꯔꯦ ꯍꯥꯏꯕꯁꯤ ꯑꯩꯈꯣꯏꯒꯤ ꯏꯔꯥꯡꯁꯤ ꯍꯧꯔꯛꯇ꯭ꯔꯤꯉꯩ ꯃꯃꯥꯡꯗ, ꯏꯔꯥꯡꯁꯤ ꯍꯧꯔꯛꯄꯒꯤ ꯃꯔꯨꯑꯣꯏꯕ ꯃꯔꯝ ꯑꯃꯁꯨ ꯑꯣꯏꯔꯤꯕ ꯑꯩꯈꯣꯏꯒꯤ ꯄꯣꯄꯤ ꯀꯜꯇꯤꯚꯦꯁꯟ ꯑꯁꯤꯒꯤ ꯌꯥꯝꯅ ꯆꯥꯎꯕ ꯀꯩꯅꯣ ꯏꯝꯄꯦꯛ ꯑꯃ ꯑꯗꯨꯝ ꯂꯩꯈꯤ ꯍꯥꯏꯕ ꯇꯥꯔꯦ ꯏꯔꯥꯡꯁꯤꯗ꯫ ꯑꯗꯨꯕꯨ ꯍꯧꯖꯤꯛ ꯍꯧꯖꯤꯛ ꯑꯩꯈꯣꯏꯒꯤ ZUFꯀꯤ ꯀꯦꯗꯔꯁꯤꯡꯅ ꯆꯠꯊꯔꯛꯂꯤꯕ ꯊꯧꯑꯣꯡ ꯑꯁꯤ ꯀꯃꯥꯏꯅ ꯌꯦꯡꯕ ꯌꯥꯏ ꯑꯣꯖꯥ? ꯑꯗꯨꯒ ꯆꯤꯡꯒꯤ ꯃꯐꯝꯁꯤꯡꯗ ꯄꯣꯄꯤ ꯊꯥꯏ ꯍꯥꯏꯕꯁꯤꯗ ꯏꯟꯗꯤꯌꯥ ꯒꯣꯔꯃꯦꯟꯅ ꯌꯦꯡꯂꯤꯕ ꯃꯤꯠꯌꯦꯡꯁꯤ ꯁꯝꯂꯞꯅ ꯊꯝꯕꯤꯌꯨ꯫ ꯑꯗꯨꯅꯤ, ꯑꯉꯥꯡꯁꯦ ꯑꯩꯈꯣꯏꯅ ꯊꯦꯡꯅꯔꯤꯕ ꯄꯣꯠꯁꯦ ꯇꯧꯍꯩꯗꯕ, ꯃꯊꯣꯡ ꯍꯨꯛꯇꯕ ꯀꯣ, ꯅꯥꯇꯩ ꯆꯥꯗꯕ ꯃꯌꯥꯝꯁꯤꯡ ꯑꯁꯦ, ꯃꯁꯤꯅꯤ ꯑꯩꯈꯣꯏꯅ ꯊꯦꯡꯅꯔꯤꯕꯁꯤꯀꯣ꯫ ꯏꯚꯟ ꯃꯦ 3, 2023ꯗꯒꯤ ꯊꯣꯛꯏꯕ ꯋꯥꯊꯣꯛꯁꯤꯁꯨ, ꯃꯁꯤꯒꯤ ꯑꯆꯧꯕ ꯏꯟꯀꯝꯁꯦ, ꯃꯁꯤ ꯀꯩꯅꯣꯅꯤ, ꯑꯩꯈꯣꯏꯅ ꯊꯤꯡꯅꯕ ꯂꯥꯛꯅꯕ ꯋꯥꯔ ꯑꯣꯟ ꯗ꯭ꯔꯒꯁ ꯀꯣ, ꯆꯠꯊꯔꯨꯕꯀꯣ, ꯑꯗꯒꯤ ꯔꯤꯖꯥꯔꯚ, ꯄ꯭ꯔꯣꯇꯦꯛꯇꯦꯠ ꯑꯟꯔꯤꯖꯥꯔꯚ ꯐꯣꯔꯦꯁ ꯃꯌꯥꯝ, ꯇꯨꯡꯒꯤ ꯑꯣꯏꯅ ꯂꯩꯒꯗꯕ ꯖꯦꯅꯦꯔꯦꯁꯟ ꯀꯌꯥꯒꯤ ꯂꯟ ꯃꯌꯥꯝꯁꯦ ꯑꯩꯈꯣꯏꯅ ꯉꯥꯛꯅꯕ ꯍꯣꯠꯅꯔꯨꯕ, ꯁꯤꯒꯨꯝꯕ ꯃꯌꯥꯝꯁꯦ ꯔꯤꯖꯟ ꯑꯣꯏꯔꯤꯅꯤꯗꯅ, ꯑꯐꯕ ꯊꯕꯛ ꯇꯧꯕꯒꯤ ꯐꯣꯜꯅꯤꯅꯦ ꯍꯥꯏꯕꯅꯤꯗ ꯉꯁꯤ ꯑꯩꯈꯣꯏꯅ ꯊꯦꯡꯅꯔꯤꯁꯦ꯫ ꯑꯗꯨꯕꯨ ꯍꯥꯏꯔꯤꯕ ꯑꯐꯕ ꯊꯕꯛ ꯇꯧꯕꯒꯤꯗꯨ ꯈꯤꯇꯪ ꯃꯇꯝ ꯆꯥꯕ ꯆꯥꯍꯧꯗꯕ ꯅꯠꯇ꯭ꯔꯒ ꯆꯥꯡ ꯅꯥꯏꯅ ꯌꯦꯡꯁꯤꯜꯍꯧꯗꯕꯒꯤ ꯑꯩꯈꯣꯏꯒꯤ ꯑꯣꯏꯕ ꯂꯤꯗꯔꯁꯤꯡꯒꯤ ꯏꯔꯦꯁꯄꯣꯟꯁꯤꯕꯤꯂꯤꯇꯤ ꯃꯌꯥꯝ ꯑꯃꯒꯤ ꯋꯥꯔꯤ ꯕꯦꯛꯒ꯭ꯔꯥꯎꯟꯁꯨ ꯂꯩꯈ꯭ꯔꯦꯀꯣ꯫ ꯑꯗꯨꯒ ꯖꯨꯞꯀꯤ ꯈꯣꯡꯊꯥꯡꯁꯤꯗꯤ ꯑꯩꯅ ꯈ꯭ꯋꯥꯏꯗꯒꯤ ꯀꯩꯅꯣꯅꯤ, ꯑꯐꯕꯅꯤ ꯍꯥꯏꯅ ꯂꯧꯏꯀꯣ꯫ ꯃꯅꯤꯄꯨꯔ ꯃꯤꯌꯥꯝꯅ ꯌꯥꯝꯅ ꯄꯥꯝꯅꯔꯤꯕ ꯑꯩꯈꯣꯏꯒꯤ ꯀꯩꯅꯣ, ꯗ꯭ꯔꯒ ꯐ꯭ꯔꯤꯅꯀꯣ, ꯃꯌꯥꯝ ꯑꯃ ꯑꯩꯈꯣꯏꯒꯤ ꯄꯣꯄꯤ ꯊꯥꯍꯟꯗꯕ ꯍꯥꯏꯅꯆꯤꯡꯕ ꯋꯥꯔ ꯑꯣꯟ ꯗ꯭ꯔꯒꯀꯤ ꯀꯩꯅꯣꯁꯤꯗ, ꯃꯁꯤꯒꯤ ꯂꯥꯏꯟꯗ ꯑꯩꯈꯣꯏꯅ ꯆꯪꯁꯤꯜꯂꯛꯄꯅꯦꯅ ꯂꯧꯏꯀꯣ꯫ ꯇꯁꯦꯡꯅ ꯃꯣꯏꯁꯤ ꯈ꯭ꯔꯤꯁꯇꯤꯌꯥꯟꯗꯤ ꯂꯣꯏꯅ ꯆꯠꯂꯤꯕ ꯉꯥꯛꯇꯅꯤ꯫ ꯆꯤꯟ ꯀꯨꯀꯤꯒꯤ ꯏꯆꯤꯟ ꯏꯅꯥꯎꯁꯤꯡꯅ ꯑꯆꯧꯕ ꯉꯁꯥꯏꯒꯤ ꯄꯣꯄꯤ ꯄ꯭ꯂꯥꯟꯇꯦꯁꯟ ꯇꯧꯔꯒ ꯃꯗꯨꯒꯤ ꯏꯟꯀꯝꯗꯨꯅ ꯉꯁꯥꯏꯒꯤ ꯇꯣꯉꯥꯟꯕ ꯁꯤꯇꯤ ꯁꯦꯄꯔꯦꯠ ꯑꯦꯗꯃꯤꯅꯤꯁꯇ꯭ꯔꯦꯁꯟ ꯇꯥꯟꯕꯒꯤ ꯊꯥꯛ ꯌꯧꯈꯠꯂꯛꯏꯃꯤꯗꯅꯀꯣ꯫ ꯗꯔꯀꯥꯔ ꯂꯩꯕ ꯈꯨꯠꯂꯥꯏꯐꯥꯎ ꯂꯩꯗꯅ ꯈꯣꯠꯇꯅ, ꯑꯗꯒꯤ ꯑꯣꯏꯕ ꯌꯥꯔꯔꯣꯏꯗꯕ ꯆꯍꯤ ꯂꯤꯁꯥꯡ ꯁꯤꯠꯅꯒ ꯂꯥꯛꯑꯕ ꯃꯅꯤꯄꯨꯔꯒꯤ ꯑꯥꯏꯗꯦꯟꯇꯤꯇꯤ, ꯃꯅꯤꯄꯨꯔꯒꯤ ꯇꯦꯔꯤꯇꯣꯔꯤꯌꯦꯜ ꯀꯣ, ꯐꯨꯔꯨꯞ ꯃꯌꯥꯝꯒꯤ ꯂꯩꯔꯤꯕꯁꯤ ꯀꯥꯏꯅꯕ ꯍꯣꯠꯅꯔꯛꯏꯅꯤꯗꯅꯀꯣ꯫ ꯑꯗꯨꯅ ꯇꯁꯦꯡꯅ ꯀꯩꯅꯣꯁꯤ, ꯄꯣꯄꯤꯁꯤ ꯑꯩꯈꯣꯏꯅ ꯄꯥꯞꯀꯤ ꯀꯤꯔꯥꯌꯠ ꯀꯥꯏꯁꯨ ꯍꯥꯏꯀꯣ, ꯗ ꯋꯦꯖꯦꯁ ꯑꯣꯐ ꯁꯤꯟꯅꯕꯀꯣ꯫ ꯑꯩꯈꯣꯏꯒꯤ ꯄꯥꯞ ꯇꯧꯕꯒꯤ ꯀꯩꯅꯣ ꯈꯨꯠꯁꯨꯃꯟꯅꯦ ꯍꯥꯏꯕ, ꯄꯣꯄꯤꯗꯒꯤ ꯐꯪꯕ ꯁꯦꯟꯐꯝꯁꯤ ꯀꯥꯏꯅ ꯃꯌꯥꯝ ꯑꯃ ꯍꯥꯏꯅꯔꯤꯀꯣ꯫ ꯑꯗꯨꯅ ꯃꯁꯤ ꯁꯣꯌꯤꯡ ꯁꯤꯗꯁ ꯑꯣꯐ ꯏꯚꯤꯜ ꯀꯣ, ꯑꯗ ꯍꯥꯔꯚꯦꯁꯇꯤꯡ ꯑꯩꯈꯣꯏꯒꯤ ꯗꯤꯁꯇ꯭ꯔꯛꯁꯟ ꯀꯥꯏꯅ ꯃꯥꯂꯦꯝꯒꯤ ꯑꯣꯏꯅ ꯌꯥꯅꯕ ꯄꯣꯠꯅꯤ꯫ ꯑꯗꯨꯅ ꯁꯤꯒꯤ ꯈꯣꯡꯖꯪꯁꯤꯗꯅꯤ ꯉꯁꯥꯏꯒꯤ ꯑꯦꯀꯔ ꯃꯌꯥꯝ ꯑꯃ ꯆꯤꯡꯒꯤ ꯗꯤꯐꯣꯔꯦꯁꯇꯦꯁꯟ ꯇꯧꯔꯀꯥꯟꯗꯀꯣ, ꯀꯣꯛꯊꯠꯂꯒ ꯃꯗꯨꯗꯒꯤ ꯊꯥꯔꯒ ꯀꯩꯅꯣ ꯆꯪꯁꯤꯜꯂꯛꯄꯁꯤꯗ ꯉꯁꯤꯗꯤ ꯏꯚꯟ ꯅꯥꯒꯥꯁꯤꯡꯒꯤ ꯏꯆꯤꯟ ꯏꯅꯥꯎꯁꯤꯡ ꯑꯩꯈꯣꯏꯒꯤ ꯑꯗ ꯂꯩꯖꯔꯤꯕ ꯖꯒꯥꯁꯤꯡ ꯑꯗꯨ ꯐꯥꯎꯕꯗꯤ ꯍꯦꯟꯖꯟ ꯍꯦꯟꯖꯜꯂꯒ ꯂꯝꯁꯦ ꯈꯣꯞꯄ ꯈꯣꯞꯄꯒ ꯊꯥꯖꯤꯜꯂꯛꯄꯗꯒꯤ ꯖꯨꯞꯅ ꯃꯃꯥꯡꯗꯁꯨ ꯃꯁꯤ ꯑꯦꯀꯔ 30ꯒꯤ ꯃꯊꯛꯇ ꯑꯩꯈꯣꯏꯒꯤ ꯌꯥꯟꯊꯩꯕꯩ ꯋꯥꯔꯤ ꯂꯩꯈ꯭ꯔꯕꯅꯦꯕ꯫ ꯑꯗ ꯍꯟꯗꯛꯁꯨ ꯑꯃꯨꯛꯁꯨ ꯑꯇꯣꯞꯄ ꯖꯒꯥ ꯑꯃꯃꯨꯛ ꯂꯩꯔꯝꯃꯤꯒ ꯍꯥꯏꯕꯁꯦ, ꯃꯁꯤꯗꯩꯗ ꯂꯩꯔꯤꯕ ꯒꯣꯔꯃꯦꯟ ꯅꯠꯇ꯭ꯔꯒ ꯂꯩꯔꯤꯕ ꯁꯦꯀꯨꯔꯤꯇꯤ ꯐꯣꯔꯁꯦꯁ ꯃꯣꯏ ꯈꯪꯐꯝ ꯊꯣꯛꯄꯅꯦꯅ ꯂꯧꯏꯀꯣ꯫ ꯃꯉꯥꯡꯆꯥ꯫ ꯑꯗꯨꯗꯤ ꯀꯔꯤꯒꯤꯅꯣ ꯃꯣꯏꯅ ꯃꯁꯤ ꯈꯪꯗ꯭ꯔꯤꯁꯤ ꯀꯥꯏꯅ ꯍꯥꯏꯕꯁꯤꯁꯨ ꯋꯥꯍꯪꯅꯤꯀꯣ꯫ ꯑꯗꯨꯅ ꯃꯌꯥꯝꯁꯤ ꯌꯦꯡꯉꯀꯥꯟꯗ ꯑꯩꯈꯣꯏꯅ ꯖꯨꯞꯀꯤ ꯑꯣꯏꯔꯤꯕ ꯑꯦꯛꯇꯤꯚꯤꯇꯤꯁꯤꯡꯁꯤꯗꯤ ꯑꯩ ꯇꯁꯦꯡꯅ ꯊꯥꯒꯠꯅꯤꯡꯉꯤ꯫ ꯑꯗꯨꯅ ꯇꯣꯉꯥꯟ ꯇꯣꯉꯥꯟꯕ ꯑꯇꯣꯞꯄ ꯐꯨꯔꯨꯞ ꯃꯆꯥꯁꯤꯡ ꯀꯔꯤꯁꯤꯡ ꯅꯠꯇ꯭ꯔꯒ ꯂꯩꯃꯤꯟꯅꯔꯤꯕ ꯑꯩꯈꯣꯏꯒꯤ ꯀꯝꯃꯨꯅꯤꯇꯤ ꯃꯌꯥꯝꯒꯤ ꯏꯆꯤꯟ ꯏꯅꯥꯎꯁꯤꯡ, ꯃꯗꯨꯒꯤ ꯃꯔꯤ ꯂꯩꯅꯕ ꯑꯣꯊꯣꯔꯤꯇꯤꯁꯤꯡ, CSOꯁꯤꯡꯁꯤꯀꯣ, ꯑꯩꯈꯣꯏꯒꯤ ꯄꯣꯄꯤ ꯅꯠꯇ꯭ꯔꯒ ꯗ꯭ꯔꯒ, ꯑꯗꯨꯒ ꯑꯩꯈꯣꯏꯒꯤ ꯒꯣꯜꯗꯟ ꯇ꯭ꯔꯥꯏꯡꯒꯜ ꯀꯣ, ꯒꯥꯏꯁꯤ ꯃꯅꯤꯄꯨꯔꯗ ꯁꯤꯐ ꯑꯩꯈꯣꯏꯒꯤ ꯇꯧꯔꯛꯅꯕ ꯍꯣꯠꯅꯔꯤꯕ, ꯇꯧꯔꯦꯅ ꯈꯜꯂꯤꯕꯅꯤꯀꯣ, ꯁꯤꯗꯒꯤꯕꯨ ꯍꯦꯟꯅ ꯄꯨꯊꯣꯛꯑꯦꯅ ꯍꯥꯏꯔꯤꯕꯀꯣ꯫ ꯑꯩꯈꯣꯏꯒꯤ ꯃꯌꯥꯝꯁꯤꯡ ꯑꯁꯤ ꯌꯦꯡꯉꯀꯥꯟꯗ ꯑꯩꯈꯣꯏꯅ ꯃꯁꯤ ꯄꯨꯛꯅꯤꯡ ꯊꯧꯒꯠꯁꯤ, ꯑꯗꯨꯒ ꯑꯩꯈꯣꯏꯒꯤ ꯈ꯭ꯋꯥꯏꯗꯒꯤ ꯍꯦꯟꯅ ꯑꯩꯈꯣꯏꯗ ꯁꯣꯛꯀꯗꯧꯔꯤꯕ ꯄꯣꯠ ꯑꯃꯈꯛꯅꯤ꯫ ꯑꯗꯨꯅ ꯆꯤꯡꯗ ꯄꯣꯄꯤ ꯊꯥꯕꯁꯤꯗ ꯁꯣꯛꯏ ꯃꯌꯥꯝꯁꯤ ꯎꯃꯪ ꯋꯥꯃꯪ ꯀꯣꯛꯊꯣꯛꯑꯀꯥꯟꯗꯀꯣ, ꯑꯉꯥꯡꯁꯦ, ꯃꯗꯨꯒꯤ ꯐꯠꯇꯕ ꯐꯣꯟ ꯃꯌꯥꯝ ꯉꯁꯤꯗꯤ ꯀ꯭ꯂꯥꯏꯃꯦꯠ ꯆꯦꯟꯖꯀꯤ, ꯑꯗꯨꯒ ꯇꯣꯉꯥꯟ ꯇꯣꯉꯥꯟꯕ ꯏꯔꯝ ꯈꯣꯡꯂꯝ, ꯏꯁꯤꯡ ꯏꯆꯥꯎ, ꯑꯩꯈꯣꯏ ꯑꯟꯑꯦꯛꯁꯄꯦꯛꯇꯦꯠ ꯃꯌꯥꯝ ꯑꯩꯈꯣꯏꯁꯦ ꯊꯦꯡꯅꯔꯕ ꯅꯠꯇ꯭ꯔꯣ? ꯑꯗꯨꯒ ꯁꯤꯒꯤ ꯑꯣꯏꯕ ꯃꯌꯥꯝꯁꯤꯡ ꯑꯁꯤ ꯊꯦꯡꯅꯕꯒꯤ ꯃꯊꯛꯇ ꯑꯩꯈꯣꯏꯗ ꯍꯧꯖꯤꯛ ꯑꯩꯈꯣꯏꯒꯤ ꯗ꯭ꯔꯒ ꯆꯥꯕꯒꯤ, ꯅꯝꯕꯔ 4 ꯆꯥꯕꯒꯤ ꯑꯃ ꯇꯧꯕꯒꯤ ꯀꯦꯁꯦꯁ ꯃꯌꯥꯝ ꯑꯃ ꯑꯩꯈꯣꯏꯗ ꯑꯃꯨꯛ ꯊꯣꯛꯑꯀꯥꯟꯗ ꯑꯩꯈꯣꯏꯁꯤ ꯄꯨꯔꯥ ꯃꯅꯤꯄꯨꯔꯁꯤ ꯃꯨꯠꯈꯤꯗꯣꯏꯅꯤꯀꯣ꯫ ꯑꯁꯤ ꯃꯌꯥꯝꯁꯤ ꯌꯦꯡꯃꯤꯟꯅꯔꯀꯥꯟꯗ ꯑꯩꯈꯣꯏ ꯑꯆꯧꯕ ꯑꯩꯈꯣꯏꯒꯤ ꯋꯥꯔ ꯑꯣꯟ ꯗ꯭ꯔꯒꯁꯦ ꯑꯩꯈꯣꯏꯅ ꯃꯥꯏ ꯄꯥꯛꯅꯕ ꯍꯣꯠꯅꯃꯤꯟꯅꯁꯤ꯫ ꯑꯗꯨꯒ ꯖꯨꯞꯀꯤ ꯑꯣꯏꯕ ꯀꯩꯅꯣꯁꯦ, ꯃꯁꯤ ꯑꯩꯈꯣꯏ ꯃꯌꯥꯝ ꯆꯪꯗꯨꯅ ꯁꯞꯄꯣꯔꯠ ꯇꯧꯃꯤꯟꯅꯁꯤ꯫ ꯃꯣꯏꯒꯤ, ꯑꯗꯨꯒ ꯃꯈꯣꯏꯗ ꯃꯈꯥ ꯇꯥꯅ ꯉꯥꯛꯂꯧꯕꯤꯔꯒꯀꯣ, ꯑꯇꯣꯞ ꯑꯇꯣꯞꯄꯗ ꯍꯥꯏꯔꯤꯕ ꯏꯂꯤꯒꯦꯜ ꯄꯣꯄꯤ ꯄ꯭ꯂꯥꯟꯇꯦꯁꯟꯁꯦ, ꯃꯁꯤꯃꯗꯤ ꯊꯤꯡꯅꯕ ꯂꯥꯛꯅꯁꯤ ꯍꯥꯏꯅ ꯊꯝꯒꯦꯀꯣ꯫ ꯌꯥꯝ ꯅꯨꯡꯉꯥꯏꯖꯩ ꯑꯣꯖꯥ꯫ ꯃꯈꯥ ꯇꯥꯕ ꯂꯥꯛꯆꯅꯤꯡꯉꯤꯁꯤꯅ ꯑꯩꯈꯣꯏꯒꯤ ꯑꯣꯖꯥ ꯉꯁꯥꯏꯁꯨ ꯍꯥꯏꯐꯦꯠ ꯄꯟꯕꯤꯈꯤꯕ ꯌꯨꯅꯤꯌꯟ ꯃꯤꯅꯤꯁꯇꯔ ꯁꯥꯕꯤꯇ꯭ꯔꯤ ꯊꯥꯀꯨꯔꯅ ꯖꯤꯔꯤꯕꯥꯝꯗ ꯄꯥꯏꯈꯠꯄ ꯁ꯭ꯀꯤꯝꯁꯤꯡ ꯑꯩꯈꯣꯏ ꯄꯥꯛꯇꯛꯅꯅ ꯌꯦꯡꯁꯤꯜꯂꯝꯂꯕꯁꯨ IDPꯁꯤꯡꯒ ꯎꯅꯈꯤꯗ꯭ꯔꯦ ꯍꯥꯏꯕ ꯄꯥꯎ ꯑꯃ ꯌꯥꯎꯔꯤ ꯍꯥꯏꯕ ꯇꯥꯔꯦ꯫ ꯑꯩꯈꯣꯏꯒꯤ ꯃꯔꯨꯑꯣꯏꯅ ꯑꯩꯈꯣꯏꯒꯤ ꯆꯥꯎꯈꯠ ꯊꯧꯔꯥꯡꯒꯤ ꯊꯕꯛ ꯊꯧꯔꯝꯁꯤꯡꯗꯒꯤꯗꯤ ꯑꯩꯈꯣꯏꯒꯤ ꯍꯤꯡꯕꯁꯤꯅ ꯍꯦꯟꯅ ꯃꯔꯨ ꯑꯣꯏꯕ꯭ꯔꯥ ꯍꯥꯏꯅꯁꯨ ꯑꯩꯈꯣꯏ ꯈꯜꯂꯤ꯫ ꯑꯩꯈꯣꯏꯒꯤ ꯃꯔꯨꯑꯣꯏꯅ IDPꯁꯤꯡ ꯑꯁꯤ ꯑꯩꯈꯣꯏꯒꯤ ꯍꯤꯡꯅꯅꯕ ꯂꯥꯟꯐꯝꯁꯤꯗ ꯑꯗꯨꯛꯀꯤ ꯃꯇꯤꯛ ꯑꯋꯥꯕ ꯊꯦꯡꯅꯔꯤꯕ ꯑꯗꯨꯒꯨꯝꯕ ꯃꯤꯑꯣꯏꯁꯤꯡꯅꯤ꯫ ꯁꯤꯒꯨꯝꯂꯕ ꯃꯤꯑꯣꯏꯁꯤꯡ ꯑꯁꯤ ꯑꯩꯈꯣꯏꯒꯤ ꯌꯥꯝꯅ ꯆꯥꯎꯕ ꯂꯩꯕꯥꯛꯁꯤꯒꯤ ꯌꯨꯅꯤꯌꯟ ꯃꯤꯅꯤꯁꯇꯔ ꯑꯃ ꯂꯥꯛꯑꯒ ꯎꯅꯕꯤꯔꯝꯗꯕ ꯍꯥꯏꯕꯁꯤ ꯌꯥꯝ ꯅꯤꯡꯕ ꯀꯥꯏꯅꯤꯡꯉꯥꯏꯅꯤ ꯍꯥꯏꯕ ꯇꯥꯔꯦ ꯑꯣꯖꯥ꯫ ꯑꯗꯨꯕꯨ ꯄꯥꯏꯈꯠꯂꯝꯕ ꯁ꯭ꯀꯤꯝꯁꯤꯡ, ꯑꯩꯈꯣꯏ ꯖꯤꯔꯤꯕꯥꯝꯗ ꯄꯥꯏꯈꯠꯂꯤꯕ ꯁ꯭ꯀꯤꯝ ꯈꯔ ꯈꯛ ꯌꯦꯡꯁꯤꯜꯂꯝꯃꯕ ꯃꯇꯨꯡꯗ IDPꯁꯤꯡꯒꯗꯤ ꯎꯅꯔꯝꯗ꯭ꯔꯦ ꯍꯥꯏꯕ ꯇꯥꯔꯦ꯫ ꯑꯗꯨꯒꯨꯝꯕ ꯑꯩꯈꯣꯏꯒꯤ ꯌꯨꯅꯤꯌꯟ ꯃꯤꯅꯤꯁꯇꯔ ꯑꯃ ꯂꯥꯛꯑꯝꯃꯒ ꯃꯥꯅ ꯎꯠꯂꯝꯂꯤꯕ ꯃꯑꯣꯡ ꯃꯇꯧ ꯑꯁꯤ ꯀꯃꯥꯏꯅ ꯌꯦꯡꯕ ꯌꯥꯏ ꯑꯣꯖꯥ? ꯃꯁꯤ ꯌꯥꯝꯅ ꯀꯩꯅꯣꯅꯤ, ꯅꯦꯆꯔ ꯑꯣꯐ ꯏꯟꯗꯤꯌꯟ ꯀꯣ, ꯑꯣꯊꯣꯔꯤꯇꯤꯁ ꯃꯈꯣꯏꯒꯤ ꯏꯔꯦꯁꯄꯣꯟꯁꯤꯕꯤꯂꯤꯇꯤ ꯀꯣ, ꯑꯗꯨꯒ ꯃꯣꯏꯒꯤ ꯃꯁꯥꯗ ꯌꯥꯎꯕ ꯅꯣꯔꯠ ꯏꯁꯁꯦ ꯑꯩꯈꯣꯏꯒꯤ ꯑꯁꯦꯡꯕ ꯏꯟꯗꯤꯌꯟꯁꯤꯡꯅꯤ ꯀꯥꯏꯅꯀꯣ ꯈꯟꯕ ꯉꯝꯗꯕ, ꯑꯗꯨꯒ ꯑꯩꯈꯣꯏꯒꯤ ꯑꯣꯏꯔꯤꯕ ꯂꯝ, ꯑꯩꯈꯣꯏꯒꯤ ꯃꯥꯒꯤ ꯄꯦꯔꯤꯐꯦꯔꯤꯒꯤ ꯕꯥꯎꯟꯗꯔꯤ ꯀꯩꯅꯣꯅꯤ, ꯑꯇꯣꯞꯄ ꯏꯟꯇꯔꯅꯦꯁꯅꯦꯜꯒꯤ ꯀꯩꯅꯣ ꯄꯣꯂꯤꯇꯤꯛꯁꯇ ꯑꯩꯈꯣꯏꯁꯦ ꯕꯐꯔ ꯑꯣꯏꯅꯒ ꯂꯩꯕ, ꯕꯐꯔ ꯁ꯭ꯇꯦꯠꯀꯨꯝꯕꯒꯤ ꯃꯑꯣꯡꯗ ꯊꯝꯕꯒꯤ ꯋꯥꯈꯜꯂꯣꯟꯁꯦ ꯑꯗꯨ ꯍꯥꯟꯅ ꯍꯦꯛꯇ ꯍꯥꯏꯅꯤꯡꯉꯦ, ꯆꯩꯕꯅ ꯍꯥꯟꯅꯤꯡꯉꯤ꯫ ꯀꯔꯤꯒꯤꯅꯣ ꯍꯥꯏꯕ, ꯇꯧꯊꯣꯔꯛꯏꯕ ꯊꯕꯛ ꯃꯌꯥꯝꯁꯤꯡꯁꯤꯅꯀꯣ, ꯄꯥꯔꯇꯤꯀꯨꯂꯔꯂꯤ ꯉꯁꯥꯏ ꯁꯥꯕꯤꯇ꯭ꯔꯤ ꯊꯥꯀꯨꯔꯁꯦ ꯌꯨꯅꯤꯌꯟ ꯃꯤꯅꯤꯁꯇꯔ ꯑꯣꯐ ꯑꯩꯈꯣꯏꯒꯤ ꯀꯩꯅꯣ, Women and the Children, Child ꯅꯠꯇ꯭ꯔꯥ? ꯑꯗꯨ ꯑꯣꯏꯇꯥꯔꯒꯗꯤ ꯔꯤꯂꯤꯐ ꯀꯦꯝꯞꯁꯇ ꯂꯩꯔꯤꯕ ꯃꯌꯥꯝꯁꯤꯡ ꯑꯁꯤ ꯄꯥꯔꯇꯤꯀꯨꯂꯔꯂꯤ ꯉꯁꯤ 70 ꯅꯤꯌꯥꯔꯂꯤ ꯀꯣ, ꯑꯩꯈꯣꯏꯒꯤ 1000 ꯍꯦꯟꯅ ꯗꯤꯁꯄ꯭ꯂꯦꯁ ꯇꯧꯔꯒ ꯔꯤꯂꯤꯐ ꯀꯦꯝꯞꯇ ꯂꯩꯔꯤꯕꯅꯤꯀꯣ꯫ ꯑꯗꯨꯒ ꯅꯤꯌꯥꯔꯂꯤ 300 ꯀꯣ, 258ꯀꯨꯝꯕ ꯂꯩꯔꯝꯒꯅꯤ꯫ ꯁꯤꯒꯤ ꯑꯁꯤ ꯃꯤꯁꯤ ꯃꯤꯅꯥ ꯊꯣꯛꯇꯨꯅ ꯂꯩꯔꯤꯁꯤꯗ ꯅꯨꯄꯤ ꯑꯉꯥꯡꯁꯤꯡꯁꯤ ꯑꯗꯨꯛꯀꯤ ꯃꯇꯤꯛ ꯑꯩꯈꯣꯏꯒꯤ ꯃꯑꯣꯡ ꯇꯥꯗꯅ ꯃꯣꯏꯅ ꯃꯦꯖꯣꯔꯤꯇꯤ ꯑꯣꯏꯔꯒ ꯋꯥꯅ ꯂꯩꯔꯤꯁꯤꯅꯤꯀꯣ꯫ ꯑꯋꯥꯕꯒꯤ ꯋꯥꯔꯤꯗꯤ ꯑꯩꯈꯣꯏꯅ ꯁꯣꯁꯤꯌꯦꯜ ꯃꯦꯗꯤꯌꯥꯗ ꯑꯗꯩ ꯈꯕꯔꯗ ꯀꯔꯤꯗ ꯌꯥꯝ ꯅꯩꯅꯈ꯭ꯔꯦꯀꯣ꯫ ꯃꯔꯝꯗꯤ ꯑꯗꯨꯛꯀꯤ ꯃꯇꯤꯛ ꯑꯗꯨꯒ ꯅꯨꯄꯤ ꯃꯆꯥꯁꯤꯡꯁꯤꯅ ꯋꯥꯔꯤꯕ ꯔꯤꯂꯤꯐ ꯀꯦꯝꯞꯇ ꯂꯩꯐꯝꯗ ꯃꯥꯒꯤ ꯇꯣꯉꯥꯟ ꯇꯣꯉꯥꯟꯕ ꯀꯩꯅꯣ ꯆꯥꯕꯒꯤ, ꯊꯛꯄꯒꯤ, ꯂꯩꯕꯒꯤ, ꯐꯤꯖꯦꯠꯀꯤ, ꯆꯥꯛꯆꯦꯠꯀꯤ, ꯋꯥꯈꯜꯒꯤ ꯃꯌꯥꯝꯁꯤꯒꯤ ꯌꯦꯡꯉꯀꯥꯟꯗ ꯆꯍꯤ 2-3ꯁꯦ ꯑꯗꯨꯛꯀꯤ ꯃꯇꯤꯛ ꯐꯤꯕꯝ ꯁꯣꯛꯅ ꯂꯩꯔꯕꯅꯦꯕꯀꯣ꯫ ꯑꯗꯨꯒꯤ ꯃꯊꯛꯇ ꯃꯉꯥꯡꯆꯥ ꯅꯕꯦꯝꯕꯔꯒꯤ ꯇꯥꯡ 11, 2025 ꯃꯃꯥꯡ ꯆꯍꯤꯒꯤ ꯅꯕꯦꯝꯕꯔꯗ ꯑꯣꯏꯔꯝꯗꯧ ꯃꯥꯜꯂꯤꯀꯣ꯫ 11ꯒ ꯑꯣꯏꯔꯝꯒꯗ꯭ꯔꯥ, 24ꯒꯤ, ꯃꯣꯏ ꯇꯔꯨꯛ ꯍꯥꯠꯈꯤꯕꯗ ꯅꯨꯄꯤ ꯑꯍꯨꯝ, ꯑꯗꯒꯤ ꯑꯉꯥꯡ ꯑꯍꯨꯝ ꯌꯥꯎꯔꯒ ꯌꯥꯝ ꯇꯝꯊꯤꯅ ꯍꯥꯠꯂꯒ ꯇꯨꯔꯦꯟꯗꯒ ꯊꯥꯗꯔꯛꯈꯤꯕꯀꯣ꯫ ꯑꯗꯨꯒꯨꯝꯕꯒꯤ ꯃꯐꯝ ꯑꯃꯅꯤ ꯍꯥꯏꯕꯅꯤꯗ ꯉꯁꯥꯏꯒꯤ ꯁꯥꯕꯤꯇ꯭ꯔꯤ ꯊꯥꯀꯨꯔꯅꯒ ꯆꯠꯂꯤꯁꯦ꯫ ꯌꯥꯝꯗ꯭ꯔꯕꯗ ꯃꯥ ꯀꯩꯅꯣ ꯍꯥꯏꯔꯤꯕꯁꯤꯡꯁꯨ ꯎꯅꯔꯝꯒꯗꯧꯅꯤ ꯍꯥꯏꯕꯅꯤꯗ, ꯃꯗꯨ ꯀꯨꯏꯕ ꯊꯕꯛ ꯅꯠꯇꯦ ꯍꯥꯏꯕꯅꯤꯗ꯫ ꯃꯗꯨ ꯊꯑꯣꯏꯅ ꯇꯧꯗꯕ ꯍꯥꯏꯕꯁꯦ ꯃꯁꯨ ꯇꯧꯒꯦ ꯌꯥꯎꯅ ꯇꯧꯕꯅꯤꯀꯣ, ꯅꯦꯒ꯭ꯂꯦꯛ ꯇꯧꯏ ꯍꯥꯏꯕꯒꯤ ꯈꯨꯗꯝꯅꯤ꯫ ꯑꯗꯨꯒ ꯃꯥꯡꯖꯧꯅꯅ ꯌꯥꯝꯅ ꯄ꯭ꯔꯤ ꯄ꯭ꯂꯥꯟ ꯇꯧꯔꯒ ꯂꯥꯛꯇꯦ ꯍꯥꯏꯕꯁꯨꯅꯤꯀꯣ꯫ ꯀꯥꯎꯊꯣꯛꯑꯦꯅ ꯈꯜꯂꯐꯥꯎꯗ ꯃꯅꯤꯄꯨꯔꯗꯕꯨ ꯂꯥꯛꯑꯒꯗꯤ IDPꯒꯤ ꯏꯁꯨꯁ ꯑꯗꯨꯒ ꯍꯧꯖꯤꯛ ꯂꯩꯔꯤꯕ ꯄꯣꯠꯁꯤꯅ ꯃꯦꯟ ꯀꯩꯅꯣꯅꯤꯀꯣ꯫ ꯏꯟ ꯑꯦꯅꯤ ꯀꯩꯅꯣꯗ ꯂꯩꯔꯒꯁꯨ ꯍꯥꯏꯕꯁꯤ ꯌꯦꯡꯉꯀꯥꯟꯗ ꯃꯣꯏ ꯃꯣꯏꯒꯤ ꯑꯉꯝꯕ ꯃꯥꯏꯀꯩꯗꯒꯤ ꯃꯗꯨ ꯁꯤꯌꯥꯔ ꯇꯧꯔꯒ IDPꯁꯤꯡꯒꯤ ꯏꯁꯨꯁꯤꯡꯒꯤ ꯑꯦꯗ꯭ꯔꯦꯁ ꯇꯧꯅꯕ ꯂꯥꯛꯅꯒꯗꯧꯅꯦꯕ꯫ ꯑꯗꯨꯒ ꯁꯥꯕꯤꯇ꯭ꯔꯤ ꯊꯥꯀꯨꯔꯁꯤꯅꯗꯤ ꯍꯦꯟꯅ ꯀꯟꯁꯔꯟ ꯑꯣꯏꯕꯅꯦꯕ, ꯃꯥꯅ ꯃꯤꯅꯤꯁꯇ꯭ꯔꯤ ꯀꯟꯁꯔꯟꯁꯨ ꯑꯣꯏꯕꯅꯤꯅꯀꯣ꯫ ꯑꯗꯨ ꯌꯦꯡꯕꯤꯔꯝꯗ꯭ꯔꯦ꯫ ꯑꯩꯈꯣꯏꯗꯤ ꯑꯍꯥꯟꯕ ꯅꯠꯇꯦ ꯁꯤꯒꯨꯝꯕ ꯅꯦꯒ꯭ꯂꯤꯖꯦꯟꯁ, ꯁꯦꯟꯇꯔꯒꯤ ꯑꯩꯈꯣꯏꯗ ꯃꯋꯥ ꯂꯧꯕꯤꯗꯕ, ꯑꯗꯨꯒ ꯀꯩꯅꯣ ꯇꯧꯗꯕꯁꯤꯗꯤ ꯑꯗꯨꯝ ꯊꯦꯡꯅꯗꯨꯅ ꯂꯥꯛꯑꯕꯅꯤ꯫ ꯑꯗꯨꯅ we don't expect more from such ꯑꯩꯈꯣꯏ ꯑꯣꯊꯣꯔꯤꯇꯤꯁ ꯑꯦꯟ ꯃꯤꯅꯤꯁꯇꯔꯁ ꯀꯣ꯫ ꯑꯗꯨꯅ ꯑꯩꯈꯣꯏꯗꯤ ꯏꯁꯥꯅ ꯏꯁꯥꯒꯤ ꯑꯣꯏꯕ ꯀꯣꯟꯁꯤꯌꯁ ꯂꯦꯚꯦꯜ ꯑꯃꯗ ꯐꯨꯔꯨꯞ ꯃꯌꯥꯝꯒꯤ ꯂꯩꯖꯔꯤꯕ CSOꯁꯤꯡ ꯅꯠꯇ꯭ꯔꯒ ꯑꯩꯈꯣꯏ ꯃꯌꯥꯝꯁꯤꯡ ꯑꯁꯤ ꯑꯩꯈꯣꯏ ꯇꯥꯟꯅꯔꯒꯀꯣ, ꯑꯩꯈꯣꯏ ꯂꯩꯔꯤꯕ ꯁ꯭ꯇꯦꯛ ꯍꯣꯜꯗꯔꯁꯅ ꯑꯩꯈꯣꯏ ꯃꯌꯥꯝꯁꯦ ꯇꯥꯟꯅꯔꯀꯥꯟꯗ ꯑꯩꯈꯣꯏꯅ ꯑꯩꯈꯣꯏꯒꯤ ꯄꯣꯂꯤꯁꯤ ꯌꯥꯠꯆꯔꯀꯥꯟꯗ ꯑꯩꯈꯣꯏꯅ ꯇꯨꯡꯂꯝꯆꯠ ꯁꯦꯝꯖꯕ ꯇꯥꯔꯦꯀꯣ ꯍꯥꯏꯕ ꯋꯥꯐꯝꯁꯤꯗ ꯑꯗꯨꯝ ꯊꯝꯃꯒꯦ꯫